ꯀꯨꯀꯤ ꯁꯤꯕꯒꯤ ꯍꯔꯥꯎꯔꯤꯉꯩꯁꯤꯗ ꯌꯥꯝ ꯅꯨꯡꯉꯥꯏꯇꯕ ꯄ꯭ꯔꯣꯕ꯭ꯂꯦꯝ ꯑꯃ ꯃꯥꯌꯣꯛꯅꯔꯦ꯫ ꯍꯧꯖꯤꯛ ꯀꯨꯝꯕꯤ ꯁꯥꯏꯇꯣꯟꯗꯒꯤ ꯍꯜꯂꯛꯄꯗ ꯉꯥꯏꯔꯤꯕꯅꯤ, ꯌꯨꯝꯕꯨꯗꯤ ꯌꯧꯔꯦ꯫ ꯑꯗꯨꯗ ꯌꯥꯝ ꯅꯨꯡꯉꯥꯏꯇꯕ ꯑꯃ ꯂꯩꯔꯦ꯫ ꯃꯌꯥꯡ ꯀꯔꯕꯥꯔꯋꯥꯂꯥ ꯕꯖꯥꯔꯗ ꯂꯩꯔꯤꯕꯁꯤꯡꯁꯤꯅꯀꯣ, ꯑꯩꯈꯣꯏꯒꯤ ꯄꯣꯠ ꯆꯩꯁꯤꯡꯁꯤ ꯇꯥꯡꯅ ꯌꯣꯟꯅꯕ ꯍꯣꯠꯅꯕꯗ ꯂꯥꯟꯁꯤꯒꯤ ꯅꯃꯥꯗ ꯀꯔꯤ ꯍꯥꯏꯇꯥꯔꯦ, ꯐꯥꯖꯤꯟꯗꯨꯅ ꯊꯝꯈ꯭ꯔꯦꯕ꯫ ꯑꯗꯣ ꯄꯣꯠ ꯆꯩ ꯊꯥꯎ ꯊꯨꯝ ꯐꯥꯖꯤꯜꯂꯒ ꯊꯝꯈꯤꯕ ꯇꯥꯔꯒꯗꯤ, ꯆꯤꯡꯈꯣꯡ ꯆꯤꯡꯌꯥꯗ ꯂꯩꯔꯤꯕ ꯌꯥꯝꯅ ꯋꯥꯅ ꯂꯥꯟ ꯉꯥꯛꯏꯕ ꯏꯃꯥ ꯏꯕꯦꯜꯁꯤꯡ, ꯏꯃꯨꯡꯁꯤꯡꯁꯤꯗꯤ ꯀꯃꯥꯏꯅ ꯇꯧꯔꯒ ꯀꯔꯤ ꯁꯦꯟ ꯊꯣꯛꯑ ꯆꯥꯗꯣꯏꯅꯣꯕ? ꯑꯗꯒꯤ ꯂꯥꯟꯃꯤꯁꯤꯡꯁꯤꯗꯤ ꯑꯩꯈꯣꯏ ꯆꯥꯛ ꯆꯥꯗꯅ ꯂꯥꯟ ꯀꯥꯞꯄ ꯌꯥꯕ ꯅꯠꯇꯦꯕ꯫ ꯑꯗꯨꯅ ꯄꯣꯠ ꯆꯩ ꯇꯥꯡꯅ ꯌꯣꯜꯂꯤꯕ ꯕꯖꯥꯔ ꯃꯅꯨꯡꯗ ꯀꯔꯕꯥꯔꯋꯥꯂꯥꯁꯤꯡꯅ ꯄꯣꯠ ꯆꯩ ꯐꯥꯖꯤꯜꯂꯒ ꯊꯝꯃꯤꯁꯤꯡꯗꯣ, ꯏꯝꯐꯥꯜ ꯃꯅꯨꯡꯗ ꯂꯩꯕ CSOꯒꯤ ꯂꯤꯗꯔ ꯑꯣꯏꯔꯤꯕ CSOꯁꯤꯡꯅ ꯑꯃꯨꯛꯇꯪ ꯃꯣꯏ ꯃꯣꯏꯒꯤ ꯒꯣꯗꯥꯎꯟꯗꯣ ꯇꯥꯡꯅ ꯌꯣꯟꯕ ꯌꯥꯔꯣꯏ ꯍꯥꯏꯅ ꯄ꯭ꯔꯦꯁꯔ ꯑꯝꯇ ꯇꯧꯕꯤꯌꯣꯕ꯫ ꯅꯠꯇ꯭ꯔꯗꯤ ꯆꯤꯡꯈꯣꯡ ꯆꯤꯡꯌꯥꯗ ꯂꯩꯔꯤꯕ ꯄ꯭ꯔꯖꯥꯁꯤꯡꯁꯦ ꯂꯣꯏꯅ ꯁꯤꯕ ꯇꯥꯔꯦꯕ꯫ ꯅꯣꯡꯃꯒꯤ ꯍꯥꯇꯦ ꯍꯥꯇꯦ ꯁꯨꯔꯤꯕ, ꯅꯣꯡꯃꯒꯤ ꯂꯨꯄꯥ 200-300 ꯊꯣꯛꯅꯕ ꯍꯣꯠꯅꯔꯤꯕꯁꯤꯡꯁꯤꯗ ꯑꯂꯨ ꯐꯪꯗ꯭ꯔꯦ, ꯑꯂꯨ ꯀꯦꯖꯤꯗ ꯑꯗꯨꯛꯀꯤ ꯃꯇꯤꯛ ꯍꯥꯏ ꯋꯥꯡꯈ꯭ꯔꯦ, ꯊꯥꯎꯒꯤ ꯃꯃꯜ ꯇꯥꯡꯈꯠꯈ꯭ꯔꯦ꯫ ꯁꯤꯗꯩꯁꯤꯗ ꯕꯖꯥꯔ ꯃꯅꯨꯡꯗ ꯀꯔꯕꯥꯔꯋꯥꯂꯥꯁꯤꯡꯅ ꯊꯝꯖꯤꯜꯂꯒ ꯐꯥꯖꯤꯜꯂꯒ ꯊꯝꯃꯤꯁꯤꯡꯗꯣ ꯌꯥꯔꯤꯕ ꯃꯈꯩ ꯑꯊꯨꯕ ꯃꯇꯝꯗ ꯏꯝꯐꯥꯜꯗ ꯂꯩꯕꯤꯔꯤꯕ CSOꯁꯤꯡꯅ ꯌꯥꯝ ꯊꯨꯅ ꯍꯥꯡꯗꯣꯛꯅꯕ ꯑꯝꯇꯪꯗ ꯍꯣꯠꯅꯕꯤꯌꯣꯕ꯫ ꯅꯠꯇꯕ ꯇꯥꯔꯗꯤ ꯑꯩꯈꯣꯏꯒꯤ ꯄꯦꯔꯤꯐꯦꯔꯤꯗ ꯂꯩꯔꯤꯕ ꯑꯩꯈꯣꯏꯒꯤ ꯄ꯭ꯔꯖꯥꯁꯤꯡꯁꯦ ꯁꯤꯕ ꯇꯥꯔꯦꯕ꯫ ꯁꯤ ꯑꯩꯈꯣꯏ ꯆꯥꯛ ꯂꯥꯝꯕ ꯃꯤꯅ, ꯑꯩꯈꯣꯏꯒꯤ ꯆꯥꯛ ꯄꯨꯛ ꯊꯟꯕ ꯃꯤꯅ ꯆꯥꯛ ꯂꯥꯝꯕ ꯃꯤꯒꯤ ꯆꯥꯛ ꯂꯥꯝ ꯀꯩꯅꯣ ꯇꯧꯕꯒꯤ ꯃꯒꯨꯟ ꯈꯪꯗꯦ ꯍꯥꯏꯕꯗꯣ ꯑꯗꯨꯗ ꯇꯥꯗꯣꯔꯦꯕ꯫ ꯑꯗꯨꯅ ꯌꯥꯔꯤꯕ ꯃꯈꯩ ꯄꯣꯠ ꯆꯩ ꯇꯥꯡꯅ ꯌꯣꯜꯂꯤꯕ, ꯕꯖꯥꯔ ꯃꯅꯨꯡꯗ ꯒꯣꯗꯥꯎꯟ ꯄꯩꯔꯒ ꯊꯝꯃꯤꯕ ꯃꯔꯋꯥꯔꯤ ꯀꯔꯕꯥꯔꯋꯥꯂꯥꯁꯤꯡ, ꯕꯤꯍꯥꯔꯤꯁꯤꯡꯅ ꯐꯥꯖꯤꯟꯗꯨꯅ ꯊꯝꯂꯤꯁꯤꯡꯗꯣ ꯌꯥꯝ ꯊꯨꯅ ꯊꯥꯗꯣꯛꯅꯕ ꯍꯥꯏꯕꯤꯔꯛꯑꯣꯕ꯫ ꯇꯁꯦꯡꯅ ꯍꯧꯖꯤꯛ ꯆꯤꯡꯈꯣꯡ ꯆꯤꯡꯌꯥꯗ ꯌꯥꯝ ꯅꯥꯇꯩ ꯆꯥꯍꯧꯗ꯭ꯔꯦ꯫ ꯂꯥꯟꯃꯤꯁꯤꯡ ꯆꯥꯛ ꯆꯥꯗꯅ ꯂꯥꯟ ꯀꯥꯞꯄ ꯌꯥꯕ ꯅꯠꯇꯦꯕ꯫ ꯈꯔ ꯏꯅꯤꯁꯤꯌꯦꯇꯤꯚ ꯂꯧꯕꯤꯌꯨ, ꯀꯩꯗꯧꯔꯒꯦ? CSOꯁꯤꯡ ꯂꯧꯗꯦ ꯍꯥꯏꯕ ꯅꯠꯇꯦ꯫ ꯕꯖꯥꯔ ꯃꯅꯨꯡꯗ ꯂꯩꯕ CSOꯁꯤꯡ ꯌꯥꯔꯒꯗꯤ ꯄꯣꯠ ꯆꯩ ꯇꯥꯡꯅ ꯌꯣꯜꯂꯤꯕ ꯕꯖꯥꯔꯒꯤ ꯒꯣꯗꯥꯎꯟ ꯊꯤꯡꯖꯤꯜꯂ ꯊꯝꯃꯤꯕꯗꯣ ꯑꯝꯇꯪ ꯊꯨꯒꯥꯏꯕꯤꯔꯛꯑꯣꯕ꯫ ꯌꯥꯗ꯭ꯔꯦꯕ ꯆꯤꯡꯈꯣꯡ ꯆꯤꯡꯌꯥꯗ ꯍꯧꯖꯤꯛ ꯂꯥꯟꯁꯤ ꯌꯥꯝꯅ ꯐꯥꯒꯤ ꯅꯠꯇꯦꯀꯣ ꯇꯧꯔꯤꯁꯤ꯫ ꯈꯔ ꯌꯦꯡꯕꯤꯌꯨꯀꯣ꯫ ꯁꯤꯝꯇꯪ ꯍꯥꯏꯖꯒꯦ꯫